ꯚꯣꯠꯀ ꯆꯤꯟꯒ ꯃꯥꯟꯅꯕ ꯂꯩꯉꯥꯛ ꯑꯁꯤꯅ ꯄꯥꯏꯈꯠꯈꯤꯕ ꯇꯣꯉꯥꯟ-ꯇꯣꯉꯥꯟꯕ ꯁ꯭ꯀꯤꯝ ꯑꯃꯗꯤ ꯊꯕꯛ ꯊꯧꯔꯝ ꯀꯌꯥ ꯑꯁꯤꯅ ꯄ꯭ꯔꯖꯥ ꯃꯤꯌꯥꯝꯅ ꯕꯤꯖꯦꯄꯤ ꯂꯩꯉꯥꯛꯄꯨ ꯊꯥꯖꯗꯨꯅ ꯕꯥꯏ ꯏꯂꯦꯛꯁꯟꯗ ꯆꯥꯎꯅ ꯃꯥꯏ ꯄꯥꯛꯄ ꯉꯝꯕꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯌꯨꯝꯗ ꯍꯣꯝ ꯑꯥꯏꯁꯣꯂꯦꯠ ꯇꯧꯔꯤꯕ ꯃꯤꯑꯣꯏꯁꯤꯡꯒꯤꯗꯃꯛꯇ ꯅꯨꯃꯤꯠ 14 ꯆꯨꯞꯅ ꯆꯥꯅꯕ ꯍꯤꯗꯥꯛ ꯄꯦꯛ ꯇꯧꯗꯨꯅ ꯊꯥꯅꯕ ꯊꯕꯛ ꯄꯥꯏꯈꯠꯄ ꯍꯧꯔꯦ꯫ ꯍꯟꯗꯛ ꯕꯥꯏ ꯏꯂꯦꯛꯁꯟ ꯄꯥꯡꯊꯣꯛꯈꯤꯕ AC 5ꯒꯤ ꯑꯣꯏꯅꯁꯨ ꯍꯦꯜꯊ ꯗꯤꯄꯥꯔꯠꯃꯦꯟꯠꯒꯤ ꯃꯤ ꯊꯝꯗꯨꯅ ꯌꯦꯡꯁꯤꯜꯂꯕ ꯇꯨꯡꯗ ꯑꯅꯥꯕ ꯁꯟꯗꯣꯔꯛꯄꯒꯤ ꯃꯃꯤ ꯂꯥꯛꯂꯕꯗꯤ ꯄꯥꯛ ꯁꯟꯅ ꯇꯦꯁ ꯇꯧꯊꯣꯛꯄꯅꯆꯤꯡꯕ ꯄꯥꯏꯈꯠꯐꯝ ꯊꯣꯛꯄ ꯊꯕꯛꯁꯤꯡ ꯄꯥꯏꯈꯠꯅꯕ ꯁꯦꯝ ꯁꯥꯔꯦ꯫ ꯍꯧꯖꯤꯛ ꯇꯦꯛꯇꯨꯅ ꯂꯩꯔꯤꯕ ꯏꯔꯪ ꯊꯣꯡꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔ ꯑꯦꯟ ꯕꯤꯔꯦꯟꯅ ꯊꯣꯡ ꯑꯁꯤ ꯍꯧꯖꯤꯛ ꯁꯦꯝꯂꯤꯕ ꯑꯁꯤ ꯃꯇꯝ ꯈꯔ ꯈꯛꯇꯒꯤꯅꯤ꯫ ꯏꯔꯪ ꯊꯣꯡꯕꯨ RCC ꯕ꯭ꯔꯤꯖ ꯑꯣꯏꯅ ꯅꯧꯅ ꯁꯥꯅꯕ ꯁꯦꯟꯇꯔꯗꯒꯤ ꯑꯌꯥꯕ ꯄꯤꯔꯛꯄ ꯂꯩꯔꯦ꯫ ꯍꯧꯖꯤꯛ ꯁꯦꯝꯖꯤꯜꯂꯤꯕ ꯊꯣꯡ ꯑꯁꯤ ꯍꯦꯛ ꯂꯣꯏꯕꯒ ꯑꯅꯧꯕ ꯊꯣꯡ ꯁꯥꯅꯕ ꯖꯇ꯭ꯔꯥ ꯍꯨꯜꯂꯒꯅꯤ ꯍꯥꯏꯈꯤ꯫ ꯃꯅꯤꯄꯨꯔꯒꯤ ꯑꯦꯒ꯭ꯔꯤꯀꯜꯆꯔ ꯗꯤꯄꯥꯔꯠꯃꯦꯟꯠꯒꯤ ꯑꯣꯏꯜ ꯄꯥꯝ ꯃꯤꯁꯟꯒꯤ ꯃꯈꯥꯗ ꯆꯤꯐ ꯃꯤꯅꯤꯁꯇꯔ ꯑꯦꯟ ꯕꯤꯔꯦꯟꯅ ꯑꯣꯏꯜ ꯄꯥꯝ ꯄ꯭ꯔꯣꯖꯦꯛ ꯉꯁꯤ ꯑꯣꯟꯂꯥꯏꯟ ꯀꯟꯐꯔꯦꯟꯁꯀꯤ ꯈꯨꯠꯊꯥꯡꯗ ꯂꯣꯟꯆ ꯇꯧꯈ꯭ꯔꯦ꯫ ꯃꯔꯛꯀꯤ ꯃꯤꯈꯜꯗ ꯂꯤꯂꯣꯡ ACꯗ ꯃꯥꯏ ꯄꯥꯛꯈ꯭ꯔꯕ ꯏꯟꯗꯤꯄꯦꯟꯗꯦꯟꯠ ꯃꯤꯔꯦꯞ ꯑꯣꯏꯅ ꯋꯥꯏ ꯑꯟꯇꯥꯁ ꯈꯥꯟ ꯆꯤꯐ ꯃꯤꯅꯤꯁꯇꯔ ꯅꯣꯡꯊꯣꯝꯕꯝ ꯕꯤꯔꯦꯟꯅ BJP ꯂꯩꯉꯥꯛꯄꯨ ꯁꯧꯒꯠꯅꯕ ꯕꯥꯔꯇꯣꯟ ꯇꯧꯈ꯭ꯔꯦ꯫ ꯂꯩꯉꯥꯛ ꯑꯁꯤꯕꯨ ꯁꯧꯒꯠꯄ ꯅꯠꯇ꯭ꯔꯒ ꯁꯧꯒꯠꯇꯕ ꯍꯥꯏꯕꯁꯤ ꯃꯔꯛꯀꯤ ꯃꯤꯈꯜꯒ ꯃꯔꯤ ꯂꯩꯅꯅ ꯁꯦꯝꯈꯤꯕ ꯏꯂꯦꯛꯁꯟ ꯀꯃꯤꯇꯤ ꯑꯃꯗꯤ ꯂꯤꯂꯣꯡ ꯃꯤꯌꯥꯝꯒꯤ ꯑꯄꯥꯝꯕꯒꯤ ꯃꯇꯨꯡ ꯏꯟꯅ ꯋꯥꯔꯦꯞ ꯂꯧꯒꯅꯤ ꯍꯥꯏꯅ ꯂꯤꯂꯣꯡ ꯀꯦꯟꯗ꯭ꯔꯒꯤ MLA ꯑꯣꯏꯅ ꯋꯥꯁꯛ ꯂꯧꯈ꯭ꯔꯕ ꯋꯥꯏ ꯑꯟꯇꯥꯁ ꯈꯥꯟ ꯍꯥꯏꯈ꯭ꯔꯦ꯫ ꯊꯧꯕꯥꯜ ꯗꯤꯁꯇ꯭ꯔꯤꯛꯀꯤ ꯃꯅꯨꯡ ꯆꯟꯕ ꯀꯥꯃꯨ ꯈꯨꯟꯗ ꯉꯔꯥꯡ ꯆꯠꯊꯈꯤꯕ ꯑꯣꯄꯔꯦꯁꯟꯗ ꯃꯥꯂꯦꯝꯒꯤ ꯀꯩꯊꯦꯜꯗ ꯂꯨꯄꯥ ꯀ꯭ꯔꯣꯔ 238ꯀꯤ ꯃꯃꯜ ꯑꯣꯏꯒꯗꯕ ꯕ꯭ꯔꯥꯎꯟ ꯁꯨꯒꯔ KG 62 AR ꯑꯃꯗꯤ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯉꯔꯥꯡ ꯑꯁꯥꯝ ꯔꯥꯏꯐꯜꯁꯀꯤ ꯀꯥꯡꯕꯨꯅꯁꯨ ꯌꯨꯝꯊꯪꯅꯔꯤꯕ ꯃ꯭ꯌꯥꯟꯃꯥꯔꯗꯒꯤ ꯃꯔꯤ ꯂꯩꯅꯕ ꯆꯦ ꯆꯥꯡ ꯌꯥꯎꯗꯅ ꯄꯨꯊꯣꯔꯛꯄ ꯂꯨꯄꯥ ꯂꯥꯈ 35,000ꯔꯣꯝꯒꯤ ꯃꯃꯜ ꯑꯣꯏꯒꯗꯕ ꯐꯣꯔꯦꯟ ꯑꯣꯔꯤꯖꯤꯟ ꯑꯣꯏꯕ ꯐꯤꯔꯣꯜꯁꯤꯡ ꯐꯥꯒꯠꯂꯕ ꯃꯇꯨꯡ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯃꯣꯔꯦ ꯕꯥꯏꯄꯥꯁ ꯔꯣꯗ ꯇꯥꯕ ꯂꯝꯕꯤꯒꯤ ꯅꯥꯀꯟꯗ ꯁꯥꯖꯤꯜꯂꯤꯕ ꯌꯨꯝꯁꯤꯡ ꯇꯛꯊꯣꯛꯈꯤꯕꯒꯤ ꯃꯥꯌꯣꯛꯇ JACꯅ ꯃꯣꯔꯦꯒꯤ ICP ꯒꯦꯠ ꯃꯅꯥꯛꯇ ꯂꯩꯕ ꯁꯤꯖꯥꯡ ꯕꯦꯡꯛꯇ ꯑꯀꯟꯕ ꯃꯑꯣꯡꯗ ꯈꯣꯡꯖꯪ ꯆꯪꯁꯤꯟꯈ꯭ꯔꯦ꯫ ꯍꯟꯗꯛ ꯄꯥꯡꯊꯣꯛꯈꯤꯕ ꯃꯔꯛꯀꯤ ꯃꯤꯈꯜꯗ ꯃꯥꯏ ꯄꯥꯛꯈ꯭ꯔꯕꯁꯤꯡ ꯉꯁꯤ ꯅꯧꯅ ꯋꯥꯁꯛ ꯂꯧꯔꯒꯅꯤ꯫ ꯉꯁꯤ ꯋꯥꯁꯛ ꯂꯧꯒꯗꯕꯁꯤꯡ ꯑꯗꯨꯗꯤ ꯋꯥꯡꯒꯣꯏ ACꯒꯤ ꯑꯣꯏꯅꯥꯝ ꯂꯨꯈꯣꯏ, ꯋꯥꯡꯖꯤꯡ ꯇꯦꯟꯊꯥ ACꯒꯤ ꯄꯥꯎꯅꯝ ꯕ꯭ꯔꯣꯖꯦꯟ, ꯂꯤꯂꯣꯡ ACꯒꯤ ꯋꯥꯏ ꯑꯟꯇꯥꯁ ꯈꯥꯟ ꯑꯃꯗꯤ ꯁꯥꯏꯇꯨ ACꯒꯤ ꯉꯝꯊꯪ ꯍꯥꯎꯀꯤꯞꯅꯤ꯫ ꯉꯁꯤ ꯃꯥꯏ ꯄꯥꯛꯂꯕ ꯃꯈꯣꯏ ꯃꯔꯤ ꯅꯨꯡꯊꯤꯜ ꯄꯨꯡ 1 ꯇꯥꯕ ꯃꯇꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯀꯝꯄ꯭ꯂꯦꯛꯁꯇ ꯋꯥꯁꯛ ꯂꯧꯔꯒꯅꯤ꯫ ꯊꯥ ꯑꯁꯤꯒꯤ ꯇꯥꯡ 8ꯗꯒꯤ ꯅꯦꯁꯅꯦꯜ ꯍꯥꯏꯋꯦ 37 ꯏꯝꯐꯥꯜ-ꯖꯤꯔꯤꯕꯥꯝ ꯂꯝꯕꯤꯗ ꯂꯩꯕ ꯚꯥꯔꯥꯛꯀꯤ ꯊꯣꯡ ꯑꯁꯤ ꯁꯦꯝꯖꯤꯟꯅꯕ NHIDCLꯒꯤ ꯃꯈꯥꯗ ꯂꯩꯕ ꯚꯥꯔꯇꯤꯌꯥ ꯏꯟꯐ꯭ꯔꯥ ꯄ꯭ꯔꯣꯖꯦꯛ ꯂꯤꯃꯤꯇꯦꯗ VIPLꯅ ꯚꯥꯔꯥꯛ ꯊꯣꯡ ꯑꯁꯤ ꯁꯦꯝꯖꯤꯟꯕꯒꯤ ꯊꯕꯛ ꯀꯟꯅ ꯆꯠꯊꯔꯤ꯫ ꯂꯥꯛꯂꯤꯕ ꯊꯥ ꯑꯁꯤꯒꯤ 15 ꯐꯥꯎꯕ ꯊꯕꯛ ꯑꯁꯤ ꯁꯨꯗꯨꯅ ꯂꯣꯏꯁꯤꯟꯒꯅꯤ ꯍꯥꯏꯔꯤ꯫ ꯃꯔꯨꯑꯣꯏꯅ ꯚꯥꯔꯥꯛ ꯊꯣꯡ ꯑꯁꯤꯒꯤ ꯕꯤꯌꯔꯤꯡ ꯑꯃꯗꯤ ꯑꯦꯡꯒꯜ ꯀꯌꯥꯅꯆꯤꯡꯕ ꯁꯤꯟꯗꯣꯛ ꯁꯤꯟꯖꯤꯟ ꯇꯧꯔꯤ꯫ ꯐꯨꯗ ꯄ꯭ꯔꯣꯁꯦꯁꯤꯡ ꯏꯟꯗꯁꯇ꯭ꯔꯤꯁ ꯃꯤꯅꯤꯁꯇ꯭ꯔꯤꯅ ꯑꯋꯥꯡ ꯅꯣꯡꯄꯣꯛ ꯑꯃꯗꯤ ꯍꯤꯃꯥꯂꯌꯟ ꯁ꯭ꯇꯦꯠꯀꯤ ꯃꯐꯝꯁꯤꯡꯗꯒꯤ ꯄꯨꯔꯛꯄ ꯍꯩ-ꯔꯥ ꯑꯃꯗꯤ ꯃꯅꯥ-ꯃꯁꯤꯡꯁꯤꯡꯒꯤ ꯄꯣꯠꯊꯣꯛꯁꯤꯡ ꯑꯦꯌꯔ ꯇ꯭ꯔꯥꯟꯁꯄꯣꯔꯇꯦꯁꯟ ꯇꯧꯕꯗ 50% ꯁꯕꯁꯤꯗꯤ ꯄꯤꯔꯒꯅꯤ ꯍꯥꯏꯔꯤ꯫ ꯈꯣꯡꯊꯥꯡ ꯑꯁꯤ ꯑꯠꯃꯥꯅꯤꯔꯚꯔ ꯚꯥꯔꯠ ꯑꯚꯤꯌꯥꯟ ꯑꯃꯗꯤ ꯑꯣꯄꯔꯦꯁꯟ GREENS ꯁ꯭ꯀꯤꯝ TOPꯒꯤ ꯃꯈꯥꯗ ꯄꯥꯏꯈꯠꯄꯅꯤ ꯍꯥꯏꯔꯤ꯫ ꯃꯥꯂꯦꯝꯒꯤ ꯑꯣꯏꯅ ꯀꯣꯚꯤꯗ-19 ꯄꯣꯖꯤꯇꯤꯚ ꯑꯣꯏꯕ ꯃꯤꯁꯤꯡ ꯀ꯭ꯔꯣꯔ 5,10,67,730 ꯁꯨꯈ꯭ꯔꯦ꯫ ꯂꯩꯅꯥ ꯑꯁꯤꯅ ꯃꯔꯝ ꯑꯣꯏꯗꯨꯅ ꯂꯩꯈꯤꯗꯕꯅ 12,32,39,910 ꯁꯨꯈ꯭ꯔꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯄꯣꯖꯤꯇꯤꯚ ꯑꯣꯏꯕ ꯃꯤꯑꯣꯏ 1,63,36,13 ꯁꯨꯈ꯭ꯔꯦ ꯑꯃꯗꯤ ꯂꯥꯏꯀꯠꯅꯕ ꯉꯝꯗꯅ ꯀꯣꯚꯤꯗ-19ꯅ ꯃꯔꯝ ꯑꯣꯏꯗꯨꯅ ꯂꯩꯈꯤꯗꯕꯅ ꯃꯤꯑꯣꯏ 1,08,913 ꯁꯨꯈ꯭ꯔꯦ꯫ ꯊꯥꯒꯤ ꯆꯦꯐꯣꯡ ꯂꯤꯛꯂꯝꯒꯤ ꯄꯥꯎꯃꯤ ꯂꯧꯈꯥꯝ ꯂꯦꯈꯦꯟꯗ꯭ꯔꯣ ꯃꯁꯥꯒꯤ ꯑꯅꯥꯕ ꯑꯃꯗꯒꯤ ꯉꯁꯤ ꯑꯌꯨꯛ ꯂꯩꯈꯤꯗ꯭ꯔꯦ꯫ ꯃꯍꯥꯛꯅ ꯂꯩꯈꯤꯗꯕꯗ ꯇꯣꯉꯥꯟ ꯇꯣꯉꯥꯟꯕ ꯃꯥꯏꯀꯩ ꯀꯌꯥꯗꯒꯤ ꯅꯨꯡꯉꯥꯏꯇꯕ ꯐꯣꯡꯗꯣꯛꯅꯔꯛꯂꯤ꯫